ꯌꯥꯎꯁꯪ ꯀꯌꯥꯝ ꯋꯥꯠꯂꯦ ꯌꯥꯎꯁꯪ ꯀꯌꯥꯝ ꯋꯥꯠꯂꯤ ꯍꯥꯏꯁꯤꯅ ꯑꯣꯂꯦꯟ ꯑꯗꯨꯗꯒꯤ ꯑꯩꯅ ꯀꯩꯅꯣ ꯑꯩ ꯉꯁꯤꯕꯨ ꯚꯦꯂꯦꯟꯇꯥꯏꯟ ꯅꯨꯃꯤꯠꯔꯣ ꯃꯥꯅꯦ ꯑꯩ ꯂꯨꯍꯣꯡꯅꯕꯅꯦ ꯅꯨꯄꯤ ꯅꯍꯥ ꯈꯔ ꯍꯦꯡꯉꯣ ꯂꯛꯅꯖꯕ ꯂꯣꯏꯅꯖꯕ ꯅꯪꯅ ꯊꯤꯡꯗꯕ ꯆꯩ ꯆꯥꯅꯤꯀꯣ ꯁꯝ ꯈꯨꯐꯖꯁꯦ ꯌꯦꯡꯉꯣ ꯆꯦꯁ ꯈꯨꯐꯖꯗꯣ ꯁꯤꯁꯨ ꯅꯩꯔꯦ ꯀꯩꯅꯣ ꯅꯠꯇꯦ ꯌꯥꯝ ꯊꯤꯅ ꯐꯖꯗ꯭ꯔꯣ ꯁꯤꯁꯇꯔꯁꯦ ꯗꯥꯔꯛ ꯒ꯭ꯔꯤꯟꯒ ꯁꯦꯠꯊꯔꯒ ꯀꯣ ꯈꯨꯖꯤꯁꯤꯒ ꯍꯜꯂꯣ ꯐ꯭ꯔꯦꯟ ꯑꯩꯒꯤ ꯃꯤꯡ ꯁꯅꯥ ꯍꯧꯕꯤꯖ ꯉꯁꯤꯁꯨ ꯃꯌꯥꯝꯒꯤꯗꯃꯛꯇ ꯅꯨꯡꯉꯥꯏꯕ ꯚꯥꯏꯔꯦꯜ ꯐꯅꯤ ꯚꯤꯗꯤꯑꯣ ꯃꯌꯥꯝ ꯑꯃ ꯄꯨꯔ ꯂꯥꯛꯑꯦꯕꯀꯣ ꯃꯌꯥꯝ ꯄꯨꯟꯅ ꯌꯦꯡꯃꯤꯟꯅꯁꯤ ꯑꯗꯨꯒ ꯚꯤꯗꯤꯑꯣꯁꯤ ꯌꯦꯡꯉ ꯃꯇꯨꯡꯗ ꯅꯨꯡꯉꯥꯏꯕꯤꯔꯒꯗꯤ ꯁꯕꯁꯀ꯭ꯔꯥꯏꯕ ꯇꯧꯁꯟꯕꯤꯔꯝꯃꯣ ꯑꯗꯨꯒ ꯅꯣꯇꯤꯐꯤꯀꯦꯁꯟꯁꯨ ꯕꯦꯜ ꯑꯣꯟ ꯇꯧꯕꯤꯔꯝꯃꯣ ꯀꯩꯒꯤꯅꯣꯗꯤ ꯇꯨꯡꯗ ꯂꯥꯛꯄ ꯚꯤꯗꯤꯑꯣ ꯅꯨꯡꯉꯥꯏꯕ ꯃꯌꯥꯝꯁꯦ ꯑꯗꯣꯝꯗ ꯍꯥꯟꯅ ꯑꯗꯨꯗꯤ ꯉꯁꯤꯒꯤ ꯚꯤꯗꯤꯑꯣꯁꯦ ꯍꯧꯔꯁꯦ गाड़ी स्टार्ट कर ꯑꯍꯥꯟꯕꯒꯤ ꯚꯤꯗꯤꯑꯣꯁꯦ ꯌꯥꯎꯁꯪꯁꯦ ꯀꯨꯏꯔꯛꯇ꯭ꯔꯕꯅꯤꯅꯕꯀꯣ ꯌꯥꯎꯁꯪꯒꯤ ꯃꯨꯠ ꯁꯥꯒꯠꯄ ꯑꯣꯏꯅ ꯃꯌꯥꯝ ꯄꯨꯟꯅ ꯌꯦꯡꯃꯤꯟꯅꯔꯁꯤ ꯄ꯭ꯂꯦ ꯇꯧꯔꯛꯑꯒꯦ I can speak English. ꯌꯥꯎꯁꯪꯒꯤ ꯊꯥꯕꯜ ꯍꯟꯗꯛ ꯂꯣꯏꯅ ꯆꯣꯡꯍꯟꯒꯅꯤ ꯖꯁ ꯗꯣꯟ ꯈꯨꯊꯤꯟꯒꯗꯣ ꯊꯥꯕꯜꯒꯁꯦ ꯌꯦꯡꯉꯨꯅꯦ ꯑꯉꯥꯡꯒꯁꯦ ꯃꯌꯥꯝ ꯌꯥꯎꯁꯪ ꯌꯥꯝ ꯀꯨꯏꯔꯛꯇ꯭ꯔꯦꯀꯣ ꯑꯗꯨꯅ ꯌꯥꯝ ꯑꯦꯛꯁꯥꯏꯇꯦꯗ ꯑꯣꯏꯕ ꯑꯩꯍꯥꯛꯁꯨꯀꯣ ꯑꯗꯨꯒ ꯃꯤ ꯃꯌꯥꯝꯁꯨ ꯁꯦꯝ ꯁꯥꯔꯒ ꯂꯣꯏ ꯂꯩꯕ ꯍꯧꯅꯔꯣꯀꯣ ꯌꯥꯎꯁꯪꯒꯤ ꯀꯩ ꯍꯥꯏꯇꯥꯔꯦ ꯀꯦꯒꯗꯕ ꯂꯥꯡꯒꯗꯕ ꯂꯣꯏꯅꯃꯛ ꯌꯥꯎꯁꯪꯒꯤ ꯊꯥꯕꯜꯗ ꯈꯪꯗꯦ ꯏꯁꯤꯡ ꯆꯥꯏꯕꯗ ꯈꯪꯗꯦ ꯊꯦꯡꯅꯔꯁꯤ ꯃꯌꯥꯝꯒ ꯄꯨꯟꯅ ꯅꯦꯛꯁ ꯌꯥꯎꯁꯪ ꯀꯌꯥꯝ ꯋꯥꯠꯂꯦ ꯌꯥꯎꯁꯪ ꯀꯌꯥꯝ ꯋꯥꯠꯂꯤ ꯍꯥꯏꯁꯤꯅ ꯑꯣꯂꯦꯟ ꯆꯦꯁ ꯅꯩꯕꯥꯟ ꯄꯥꯏꯞꯁꯦ ꯑꯁ ꯃꯈꯣꯟꯁꯦ ꯇꯥꯕꯗ ꯀꯩꯅꯣꯝ ꯇꯧꯕ ꯃꯈꯣꯟꯁꯤꯁꯨ ꯇꯥꯕꯗꯀꯣ ꯌꯥꯝ ꯑꯦꯛꯁꯥꯏꯇꯦꯗ ꯑꯣꯏꯍꯟꯕꯗꯣ ꯌꯥꯎꯁꯪ ꯂꯥꯛꯇꯣꯔꯦꯅ ꯑꯗꯒꯤꯗꯤ ꯑꯩꯈꯣꯏꯒꯤ ꯚꯤꯗꯤꯑꯣ ꯃꯌꯥꯝ ꯍꯥꯞꯄꯁꯤꯁꯨ ꯌꯦꯡꯕ ꯑꯗꯨꯝ ꯅꯨꯡꯉꯥꯏꯕꯗꯣ ꯑꯣꯏꯕꯀꯣ ꯏꯟꯐ꯭ꯂꯨꯌꯦꯟꯁꯔ ꯃꯌꯥꯝꯁꯤꯗꯤ ꯂꯣꯏ ꯁꯦꯝ ꯁꯥꯈ꯭ꯔꯦꯕ ꯚꯤꯗꯤꯑꯣꯁꯤꯗ ꯃꯌꯥꯝꯁꯨ ꯂꯣꯏꯅꯃꯛ ꯁꯦꯝ ꯁꯥꯔꯣꯀꯣ ꯌꯥꯎꯁꯪꯒꯤ ꯅꯦꯛꯁ ꯀꯞꯇꯧꯃꯤꯟꯅꯁꯦ ꯁꯤꯁꯦ ꯚꯦꯂꯦꯟꯇꯥꯏꯟ ꯗꯦꯅꯤꯗꯅ ꯑꯗꯨꯗꯒꯤ ꯑꯩꯅ ꯀꯩꯅꯣ ꯑꯩ ꯉꯁꯤꯕꯨ ꯚꯦꯂꯦꯟꯇꯥꯏꯟ ꯅꯨꯃꯤꯠꯔോ ꯃꯥꯅꯦ ꯑꯩ ꯂꯨꯍꯣꯡꯅꯕꯅꯦ ꯌꯥꯝ ꯅꯨꯡꯁꯤꯕ ꯍꯧꯖꯤꯛꯀꯤ ꯄꯥꯕꯨꯡꯗꯣꯀꯣ ꯃꯥꯒꯤ ꯂꯨꯍꯣꯡ ꯅꯨꯃꯤꯠ ꯅꯤꯡꯁꯤꯡꯂꯛꯏꯅꯤꯀꯣ ꯚꯦꯂꯦꯟꯇꯥꯏꯟ ꯑꯣꯏꯔꯝꯕꯗꯨꯗ ꯄꯥꯕꯨꯡꯁꯦꯀꯣ ꯌꯨꯝ ꯍꯜꯂꯒꯀꯣ ꯚꯦꯂꯦꯟꯇꯥꯏꯟ ꯅꯨꯃꯤꯠꯇ ꯈꯪꯗ꯭ꯔꯒꯗꯤ ꯃꯥꯏ ꯂꯨꯍꯣꯡꯕ ꯅꯨꯃꯤꯠ ꯈꯪꯉꯣꯏꯗꯣꯏꯅꯤꯗꯅꯀꯣ ꯃꯥꯏ ꯅꯨꯄꯤꯅ ꯉꯥꯏ ꯂꯩꯔꯝꯒꯅꯤꯕ ꯁꯥꯎꯔꯒ ꯂꯨꯍꯣꯡ ꯅꯨꯃꯤꯠꯐꯥꯎ ꯀꯥꯎꯔꯕ ꯍꯥꯏꯅ ꯑꯗꯣ ꯃꯥꯒꯤ ꯊꯋꯥꯏꯐꯥꯎꯗꯤ ꯀꯜꯍꯧꯔꯦꯍꯦ ꯔꯣꯁ ꯑꯃ ꯄꯨꯁꯜꯂ ꯑꯗꯨꯝ ꯌꯥꯔꯦ ꯍꯥ ꯅꯦꯛꯁ ꯀꯞꯇꯧꯃꯤꯟꯅꯁꯤ ꯋꯥꯔꯝꯃꯅꯤꯌꯦ ꯈꯣꯏꯔꯝꯕꯗ ꯅꯨꯄꯥꯁꯦ ꯑꯁ ꯅꯨꯄꯥꯁꯦꯀꯣ ꯍꯧꯖꯤꯛꯀꯤ ꯅꯨꯄꯥꯗꯣꯀꯣ ꯃꯥꯒꯤ ꯂꯨꯍꯣꯡ ꯅꯨꯃꯤꯠꯇ ꯃꯣꯏꯒꯤ ꯔꯤꯂꯦꯇꯤꯚ ꯃꯌꯥꯝ ꯂꯥꯛꯄꯗꯣ ꯈꯣꯏꯔꯝꯅꯕ ꯍꯣꯠꯅꯕꯗ ꯁ꯭ꯄꯥꯔꯇꯤꯡ ꯐꯝꯕꯒ ꯆꯞ ꯃꯥꯟꯅꯔꯒ ꯃꯉꯣꯟꯗ ꯑꯦꯛꯁꯔꯁꯥꯏꯖ ꯑꯃꯛꯀꯀꯣ ꯋꯥꯕꯅꯗꯤ ꯁꯤꯔꯝꯒꯅꯤꯀꯣ ꯆꯠꯅꯕꯤꯕꯨꯗꯤ ꯑꯣꯏꯕꯩꯅꯦ ꯍꯧꯖꯤꯛꯀꯤꯗꯣ ꯅꯦꯛꯁ ꯀꯞꯇꯧꯃꯤꯟꯅꯁꯤ ꯖꯄꯥꯅꯤꯁ ꯀꯣꯏꯜ ꯇꯜꯂꯤꯕꯣ ꯑꯩꯗꯤ ꯖꯄꯥꯅꯤꯁ ꯀꯣꯏꯜ ꯍꯥꯏꯔꯗꯤ ꯌꯦꯡꯉꯨꯅ ꯍꯥꯃꯦꯡ ꯂꯩꯔꯝꯃꯤꯁꯦ ꯌꯦꯡꯉꯣ ꯌꯥꯝ ꯊꯤꯅ ꯀꯩ ꯍꯥꯏꯅꯤꯀꯣ it's so suffocating. 시는 게라. ꯀꯥꯡꯉꯥ ꯂꯧꯈꯠꯄ ꯂꯥꯛꯎꯔꯕ ꯁꯨꯃꯣꯟꯗꯔꯒ ꯔꯦꯕꯤꯠ ꯂꯩꯕꯤꯅꯦ ꯄꯦꯜꯂꯤꯕꯣ ꯑꯩꯗꯤ Japanese coil No ꯑꯗꯨꯃꯥꯏꯅ ꯍꯥꯏꯕꯤꯅꯨꯀꯣ ꯂꯩꯕꯥꯛ ꯋꯥꯊꯣꯛꯑꯅꯤꯀꯣ ꯃꯤꯝꯁ ꯍꯥꯞꯆꯟꯕꯁꯤꯁꯨꯀꯣ ꯌꯥꯝ ꯆꯥꯟꯅꯅ ꯍꯥꯞꯆꯟꯕ ꯅꯣ ꯑꯗꯨꯃꯥꯏꯅ ꯍꯥꯏꯕꯤꯒꯅꯨꯀꯣ ꯂꯩꯕꯥꯛ ꯋꯥꯊꯣꯛꯑꯅꯤꯀꯣ ꯍꯥꯏꯁꯤꯅꯤꯀꯣ ꯖꯄꯥꯅꯤꯁ ꯀꯣꯏꯜꯗ ꯍꯥꯏꯔꯒ ꯍꯥꯃꯦꯡ ꯊꯅꯝꯕꯗꯣ ꯑꯩꯈꯣꯏ ꯃꯅꯤꯄꯨꯔꯗꯕꯨ ꯂꯥꯛꯑꯕꯀꯣ ꯑꯗꯨꯝ ꯖꯥꯠꯅꯤ ꯑꯗꯨꯝ ꯎꯗꯣꯏꯁꯦ ꯃꯤꯠꯁꯤꯗꯀꯣ ꯑꯁ ꯖꯨꯗꯒ ꯆꯠꯂꯨ ꯌꯥꯄꯣꯠꯇꯦ ꯁꯥ ꯑꯃ ꯃꯃꯤꯡ ꯊꯦꯠꯂ ꯁꯥ ꯑꯃ ꯑꯣꯏꯔꯝꯕ ꯖꯨꯁꯦ ꯁ꯭ꯀꯦꯝ ꯇꯧꯔꯅꯤ ꯑꯗꯨꯗꯤ ꯅꯦꯛꯁ ꯀꯞꯇꯧꯃꯤꯟꯅꯁꯤ ꯁꯝꯕꯨꯜꯗꯣ ꯀꯅꯥꯅ ꯄꯨꯟꯕꯤꯔꯤꯅꯣ ꯏꯁ ꯑꯩ ꯊꯟꯗ ꯄꯨꯟꯖꯕꯅꯦ ꯀꯩꯒꯤꯅꯣ ꯈꯪꯗꯦꯗꯅ ꯑꯩꯗꯤ ꯊꯣꯛꯈ꯭ꯔꯕꯣꯏ ꯅꯤꯡꯉꯨꯔꯦ ꯏꯁ ꯈꯣꯏꯗꯣ ꯅꯥꯆꯣꯝꯗꯨꯗꯤ ꯀꯥꯏꯗꯩꯅꯣ ꯍꯧꯖꯤꯛꯀꯤ ꯑꯉꯥꯡꯗꯣ ꯌꯥꯝ ꯍꯩꯇ꯭ꯔꯣ ꯌꯥꯝꯅ
나좀두니가 구짜오바 나좀두가 마마 탄다네 사이네 보지기 누바 무사 누비 무사 얌 하이 하바 지기 아가도 텔렌부 얌 와ങ്ങി고 나스급 점라세 nupi ayamana kappa matamda masinda khut anije khumjalaga kappi ko adu nupana kappa matamda di mamitta khutse thamlaga kappi akhangai expert sing haibada nupi na langjakhiba maral si akhoigi masinna ngangthokibadagi ayamba oigalle aduga nupa singi langjakhiba maral sina akhoigi magi minyengdagi ne na haini ko ꯌꯥꯝ ꯆꯨꯝꯕ ꯋꯥꯐꯝ ꯑꯃ ꯍꯥꯏꯕꯤꯔꯛꯏ ꯈꯪꯗꯕꯁꯤꯡ ꯈꯪꯍꯧꯔꯣꯀꯣ ꯀꯩꯒꯤꯅꯣꯗꯤ ꯅꯨꯄꯥꯒꯤ ꯃꯔꯥꯜꯁꯤꯅꯀꯣ ꯃꯃꯤꯠꯇꯒꯤꯅꯦꯕ ꯃꯔꯥꯜ ꯂꯥꯟꯗꯣꯏꯁꯦ ꯅꯨꯄꯤꯒꯤꯅꯀꯣ ꯆꯤꯟꯗꯒꯤ ꯆꯤꯟ ꯌꯥꯝ ꯀꯜꯂꯨꯕꯒꯤ ꯍꯥꯏꯇꯥꯔꯦ ꯆꯤꯟꯕꯨ ꯍꯦꯛ ꯀꯜꯂꯨꯔꯕ ꯃꯇꯦꯛ ꯃꯔꯥꯡꯅꯤ ꯈꯠꯅꯕ ꯈꯪꯗꯦ ꯑꯃ ꯈꯪꯗꯦ ꯗꯥꯏꯚꯣꯔꯁ ꯐꯥꯎ ꯌꯧꯔꯤꯅꯦꯕꯀꯣ ꯑꯗꯩꯗꯤ ꯅꯨꯄꯥꯒꯤꯅ ꯃꯃꯤꯠ ꯁꯣꯏꯔꯨꯔꯕ ꯑꯗꯨꯝ ꯃꯥꯁꯨ ꯗꯥꯏꯚꯣꯔꯁ ꯐꯥꯎ ꯌꯧꯗꯣꯏꯅꯦ ꯂꯩꯀꯥꯏ ꯋꯥꯊꯣꯛꯁꯨ ꯀꯗꯤ ꯂꯣꯏ ꯑꯣꯏꯗꯣꯏꯅꯦ ꯅꯨꯄꯤꯁꯨ ꯅꯨꯄꯥꯁꯨ ꯑꯦꯛꯁꯟꯁꯤꯀꯣ ꯃꯌꯥꯝ ꯅꯦꯛꯁ ꯀꯝꯗꯧꯔꯤꯕꯅꯁꯦ 지막에 떠오르지. 이미 안 되고 워킹 거 짰다나 떠올리는 말. 시만에 떠오르지 거 인스타그램 비행 거 강대 아마 강대 얘기가 내 스포도 인가되고 누안기 뭐 강아우대 봐. 냠주 또 보여란 거니. 넥스트 떠오르지. 나비 막이네 로왕 모드니 니영조 나 미치나 나 빠지랬지 누구래 이렇게 괜찮은 이거 와자오자가 미대 나가 누빠지 레이트 레이트니 하시니 아사지 레이트 아포트 아사지네 핵 레이링아이네 닝벌 로이 통도니고 맘 넥스트 부터면서 아이기디 아한바다 아이나 유 khara thakpase khamdaba nupi na ha khara hengo laknajaba loinajaba nangna thingdaba ꯆꯩ ꯆꯥꯅꯤꯀꯣ ꯃꯥꯒꯤ ꯑꯄꯥꯝꯕꯁꯦꯀꯣ ꯅꯨꯄꯥꯒꯤ ꯑꯄꯥꯝꯕ ꯑꯣꯏꯔꯒꯅꯤ ꯑꯁꯦꯡꯕꯗꯕꯨꯗꯤ ꯐꯣꯡꯕ ꯉꯝꯗꯕ ꯃꯥꯏ ꯃꯥꯏ ꯅꯨꯄꯤꯗ ꯅꯨꯄꯤ ꯅꯍꯥꯗ ꯃꯤꯠꯌꯦꯡ ꯀꯥꯔꯟ ꯇꯥꯕꯗ ꯊꯤꯡꯕꯤꯗꯕ ꯍꯥꯏꯕꯁꯦ ꯅꯨꯄꯥꯈꯩꯁꯦ ꯍꯥꯏꯗꯤ ꯍꯥꯏꯅꯤꯡꯉꯝꯒꯅꯦꯕ ꯊꯃꯣꯏꯗ ꯐꯨꯝꯕ ꯊꯝꯕ ꯑꯣꯏꯔꯒꯅꯦꯕ ꯃꯥꯏ ꯃꯥꯏ ꯅꯨꯄꯤꯅ ꯁꯥꯎꯔꯛꯀꯅꯤꯅꯀꯣ ꯁ꯭ꯇ꯭ꯔꯦꯁꯀꯁꯦ ꯂꯩꯔꯝꯗꯧ ꯃꯥꯜꯂꯦ ꯃꯣꯏꯁꯦ ꯁꯨꯃꯥꯏꯅ ꯐꯨꯝꯖꯤꯜꯂ ꯊꯝꯕꯗ ꯃꯣꯏꯒꯤ ꯑꯄꯥꯝꯕꯁꯦ ꯐꯣꯡꯗꯕꯒꯤ ꯍꯥꯏꯇꯥꯔꯦꯅꯦ ꯑꯗꯣ ꯅꯨꯄꯥ ꯃꯌꯥꯝ ꯆꯨꯝꯃꯤ ꯆꯨꯝꯗꯦ ꯍꯥꯏꯕꯗꯣ ꯀꯃꯦꯟꯇ ꯍꯥꯏꯕꯤꯔꯛꯎꯀꯣ ꯅꯦꯛꯁ ꯑꯞꯗꯦꯠꯁꯦ ꯈꯪ ꯈꯔꯅꯗꯤ ꯂꯩꯁꯥꯕꯤ ꯀꯣꯏꯔꯦ ꯂꯩꯁꯥꯕꯤ ꯌꯥꯗꯕꯒꯤ ꯌꯨ ꯊꯛꯆꯤꯜꯂꯦꯕ ꯃꯤꯅ ꯌꯨ ꯊꯛꯇꯕ ꯃꯇꯝ ꯐꯥꯎꯕꯗ ꯄꯥꯝꯗ꯭ꯔꯒ ꯊꯛꯄ ꯃꯇꯨꯡꯗ ꯑꯃꯨꯛ ꯄꯥꯝꯒꯅꯤ ꯍꯥꯏꯕꯗꯨ ꯀꯔꯝꯕ ꯑꯁꯥꯅꯣ ꯑꯧ ꯍꯥ ꯕꯨꯗꯨ ꯂꯥꯏꯔꯤꯛ ꯍꯩꯇꯦ ꯑꯗꯨ ꯊꯃꯣꯏ ꯁꯣꯛꯇꯨꯅ ꯌꯨꯗ ꯑꯃꯨꯛ ꯊꯛꯑꯦ ꯍꯩꯇꯕꯒꯤ ꯃꯊꯛꯇ ꯌꯨ ꯊꯛꯆꯤꯜꯂꯗꯤ ꯀꯅꯥꯅ ꯄꯥꯝꯒꯅꯤ ꯅꯪꯕꯨ ꯄꯥꯝꯕ ꯃꯤꯗꯤ ꯄꯨꯔꯥ ꯁꯤꯠꯇꯕ ꯑꯩꯈꯣꯏ ꯑꯗꯨ ꯑꯣꯏꯔꯝꯒꯅꯤ ꯌꯥꯝ ꯆꯨꯝꯅ ꯍꯥꯏꯕꯅꯦꯀꯣ ꯍꯧꯖꯤꯛꯀꯤ ꯋꯥꯍꯩ ꯄꯔꯦꯡꯗꯣ ꯂꯥꯏꯔꯤꯛ ꯍꯩꯇ꯭ꯔꯤꯉꯩꯗꯨꯗ ꯑꯃꯨꯛ ꯌꯨ ꯊꯛꯆꯜꯂꯗꯤ ꯅꯨꯄꯤꯅ ꯄꯥꯝꯃꯔꯣꯏꯕ ꯑꯗꯩ ꯅꯨꯄꯤꯅ ꯄꯥꯝꯗ꯭ꯔꯤꯉꯩꯒꯤ ꯃꯔꯛꯇꯨꯗ ꯑꯃꯨꯛ ꯌꯨ ꯑꯃꯨꯛ ꯊꯛꯆꯜꯂꯗꯤ ꯅꯨꯄꯤꯅ ꯑꯃꯨꯛ ꯍꯦꯟꯅ ꯄꯥꯝꯃꯣꯏꯗꯣꯏꯅꯦꯕꯀꯣ ꯀꯔꯝꯕ ꯋꯥꯈꯜꯅꯣꯕ ꯅꯨꯄꯥ ꯃꯌꯥꯝꯁꯤꯕꯨ ꯅꯨꯄꯤꯅ ꯌꯥꯔꯛꯇ꯭ꯔꯦ ꯀꯥꯏ ꯚꯥꯏ ꯌꯨ ꯊꯧꯁꯤ ꯀꯥꯏꯅ ꯈꯟꯕ ꯋꯥꯈꯜꯈꯩꯗꯣ ꯑꯗꯣ ꯂꯥꯁꯇ ꯌꯥꯔꯛꯄꯗꯣ ꯁꯤꯠꯇꯕ ꯑꯣꯏꯔꯝꯒꯅꯤ ꯍꯥꯏꯕꯗꯣ ꯑꯗꯨꯅ ꯌꯥꯔꯛꯇꯣꯏꯅꯦ ꯍꯣꯞ ꯂꯩꯇꯕ ꯅ ꯌꯥꯔꯛꯇꯣꯏꯕ ꯅꯦꯛꯁ ꯀꯞꯗꯣꯏꯅꯁꯦ someone what is your biggest wish ꯅꯪ ꯑꯩꯒꯤ ꯏꯆꯥ ꯅꯨꯄꯤꯒꯤ ꯋꯥꯈꯜ ꯊꯥꯗꯣꯛꯀꯣ wish도 ꯃꯁꯦ ꯂꯨꯄꯥ ꯂꯥꯛ 5ꯅꯤ ꯁꯦ 누파게기 위스티지 누시나라간다 누피디 마파나가 잽다가 떠들었거든 루파 락 망아 좀 닉말레고 락 망아도디 마가 로간 오음부터 좀 뿌라네 바나트라네 누파면 넥스트 좀메시 넘버 2 또이다 아야 딸리 보이디 아스 미기 작자나 보기 또 보기 팜밍하려는 만 뻑뻑라가 아스 가다이데 갑찰름이두고 아 나락 몽소 미다나다바 말았다 작자나 봐야 보대 당나보다 수많이 떠오야 하니 알레이버 나떼고 넥스트 부터면서 에스 미 포기해 가이 말 시스 에스 누파지고 아니먹네 망제지고 누피도지 망이다라고 너 누파도지 푸고 팡되네 오늘 가닥가닥 떠오르가 누파 톨라가 호키 스틱나 깐게는 nga이저리버네바 마능다 레미버 누파드네 싱게버고 통팀는 자그레 마능다 아 마능다 레이도나 다오야이 하 넥스트 점에서 상가마 빤 머럭세 안 파자드라 삭시자 안 누시드라 누피데 자
Sam kupaza zingo. As ni say siga na ire. What the father be lay down me, jump the day to be my king. Nate magi hangama pan marak sida su am phajai ngai marak sida ko sei sida sai tha bas de yam chana bu do mai masam do a mani bako sang ga ko jum jum ta ra ta udam phaja ban handa ki asangi koi cha pa da ko nupa sing je sigum ba thengna ba oijaro ko mam next problem na se no ni go jalo ise na phaja do hom ba hom to logi na trai na mane ma lo hom to logni ko hauji angang yaw re a du hom bi phaja bu singam thai da ngam option le ko ma lo to pu gi phaja trai bui do ma khaina kan ti Madam T ba ne ko hoi pesa pu pu su madam T nupi thi ra kanan pesa puri ne su madam ne ba a ba thi grab ne ba ani su bodo maza po ye ko maza po po gi mu to sonara pesa de piram maroi ba thau la ko da ko ahum su bodo mu khaina ra pi ge hai ni pesa pi ri ba khoina lan ba ta de ni puri ba mo na chum dai ni ko moi di achum ba ta ne ga to se next question se my plan for 2006 ta pa le my bike se mo aro di ne Nung ay, madali ako ko, wakal kasi. As, pwede dyan mo, diba? Kaya nga ye. Asong tao iba niya hay ibang siya alam eh. Is, nahihili kayo si boss na. Ma, is, koi do, si boto lo idriko, magi se, challenge makal ko to lady. Magi dongi makol siga chana na mana tau iba action ge ko. Kaya sum tau ri boy ninge ba ko. Mana matang to kola pudo, as yeng mo dai wena pura ngak pa ni ko. Handa ke thaba je na ido ya ni ko me am si fum ba me am je aroi bi ni tholak to si me. Next ka to me se. Chess. Samji ni ngao je. Pupaza do. Nati am phaja dro sang bejo sai ga kai pet ka ga ko na chom si ga ba ha kai no me te ni bi ge am phaja phaja ba le mi ya ni ko phaja ya ba thaja to bi diam na next ka me se chi ju nei re ga no Nate am tina phaja sister je dark green ga sathara ga ko khuji ji ga na chom si mane mo hena phaja halle ha ba Akhoi mai tai nupi ge se yam tina phajai ko hojik se ke ba jo hairak panam maram mora ka yam phaja ba nupi macha nupi sing je loi phaja ba oi rewa an nupa mai tai nupa ma yam je ko thabak hena su da ba ya de kai gi no di nupi je phaja ba je laura matung da thian da na ba paisa pa di phaja ra ga magi masak to maintain tawra thambi da na ko nupi do aduna nupa ma yam mai tai nupa ma yam thabak kan na su da ba ya de ko aduga nupi je ni ko nupa na su ge matam da nupi mo na ingda maharani na mateng pang bi ba do adumaina mateng pang ba na boy adu ne aseng mai yungi umbiren bi oi doi je aroi bagi video asidi boka ayamna seng ba wari ama bro mana hai di boka wari no ha ba do me am puna tamina si play tawrage bang ibungo nangla thabak ti suning dina thabak taw nupi ko ti hai se ha adu nupi do thabak taw ba taraga di ai pusi chu ba thabak taw da su yare ka na khara nusi ba saraga adalaga pusi chu ba magi maral cha gen khali do kangi oi roi ibungo oi ro ha bo Walgi ko championship ko gi India gi damak ta ko gi gold medal purkhra ba ko gi Manipur gi meri kom phau da ko ma gi pisak pi nga de ma gi support tar mai nu pa do thadok pi ma ga kari hai khanga ba लड़की का कमाई खाता है ये लड़का हाँ कुछ सक्सेसफुल करे है ही नहीं खावा नंग से मतलब दा दुआई ना खावा हाँ ना कोई दुबा मेरी को बाउदा mai nu pa thado bangami nang di kari no na hori ju khali bra nupi gi maran cha ge na ha kanero ibgo tabak tau choi ibgo chalo ha hajira ra kai no shuru jo
ꯑꯁꯦꯡꯕ ꯋꯥꯔꯤꯅꯤꯀꯣ ꯑꯩꯈꯣꯏꯒꯤ ꯅꯨꯄꯤꯗꯀꯣ ꯁꯨꯝ ꯋꯥꯈꯜ ꯊꯠꯅꯕ ꯅꯨꯄꯥ ꯌꯥꯝ ꯂꯩꯌꯦꯕꯀꯣ ꯑꯗꯩꯗꯤ ꯄꯩꯁꯥ ꯇꯥꯟꯗꯕꯤꯗ ꯅꯨꯄꯤ ꯇꯥꯟꯅꯕꯗ ꯃꯇꯝ ꯃꯥꯡꯍꯟꯕ ꯑꯗꯨꯒ ꯅꯨꯄꯥ ꯈꯔꯅ ꯑꯃꯨꯛ ꯅꯨꯄꯤꯒꯤ ꯃꯔꯟ ꯆꯥꯔꯒ ꯅꯨꯡꯉꯥꯏꯅꯤꯅ ꯇꯥꯟꯅꯔ ꯂꯩꯕ ꯍꯥꯏꯇꯥꯔꯦ ꯅꯨꯄꯥ ꯈꯔꯁꯦ ꯃꯈꯜꯁꯦ ꯑꯗꯨꯝ ꯂꯩꯌꯦꯕꯀꯣ ꯑꯗꯣ ꯀꯩꯝ ꯀꯥꯟꯅꯔꯣꯏ ꯀꯩꯒꯤꯅꯣꯗꯤ ꯂꯥꯁꯇꯗꯤꯀꯣ ꯄꯩꯁꯥꯅ ꯈ꯭ꯋꯥꯏꯗꯒꯤ ꯚꯦꯂꯨꯅꯤ ꯑꯣꯏꯗꯣꯏꯁꯦ ꯃꯦꯔꯤꯀꯣꯝ ꯃꯁꯥꯅꯐꯥꯎꯗ ꯍꯥꯏꯗꯨꯅꯦ ꯑꯁꯦꯡꯕꯅꯦ ꯃꯥꯏ ꯄꯨꯟꯁꯤꯗ ꯍꯥꯏꯖꯩꯅꯦꯕ ꯃꯥꯏꯗꯣ ꯀꯩꯝꯇ ꯄꯩꯁा ꯊꯣꯛꯇꯕ ꯅꯨꯄꯥꯒꯁꯦ ꯅꯨꯄꯤꯅ ꯀꯩꯝꯇ ꯎꯁꯤꯠꯄꯤꯗꯕꯅꯦꯕ ꯑꯗꯨꯅ ꯃꯇꯝ ꯃꯥꯡꯍꯟꯗꯕꯤꯗ ꯄꯩꯁꯥ ꯌꯥꯝ ꯇꯥꯟꯒꯗꯕꯅꯤꯀꯣ ꯅꯨꯄꯥ ꯃꯌꯥꯝ ꯍꯦꯛ ꯍꯧꯕꯗ ꯌꯦꯡꯉꯛꯄ ꯚꯤꯗꯤꯑꯣ ꯃꯌꯥꯝꯁꯦ ꯀꯔꯝꯕꯅ ꯍꯦꯟꯅ ꯅꯨꯡꯉꯥꯏꯇꯦ ꯍꯥꯏꯕꯗꯣ ꯃꯌꯥꯝ ꯀꯃꯦꯟꯇ ꯍꯥꯏꯕꯤꯔꯛꯑꯃꯨ ꯑꯩꯒꯤ ꯑꯣꯏꯅꯗꯤ ꯑꯍꯥꯟꯕꯒꯤ ꯌꯥꯎꯁꯪꯒꯤ ꯚꯥꯏꯕꯁꯦ ꯁꯤꯗꯤ ꯐꯖꯅ ꯚꯥꯏꯕꯁ ꯍꯥꯞꯄꯤꯀꯣ ꯑꯩꯈꯣꯏꯗ ꯌꯥꯎꯁꯪ ꯂꯥꯛꯑꯝꯗꯥꯏꯗꯤ ꯑꯗꯨꯅ ꯃꯌꯥꯝꯁꯨ ꯅꯨꯡꯉꯥꯏꯇꯦ ꯍꯥꯏꯕꯗꯣ ꯀꯃꯦꯟ ꯊꯥꯕꯤꯔꯛꯑꯃꯨ ꯑꯗꯨꯗꯤ ꯃꯌꯥꯝ ꯁ꯭ꯋꯥꯏꯗ ꯂꯣꯏꯁꯤꯟꯖꯔꯒꯦ ꯃꯌꯥꯝꯕꯨ ꯕꯥꯏ